ꯁꯤ ꯃꯆꯩ꯫ ꯃꯆꯩ ꯌꯨꯡꯉꯤꯕ ꯃꯈꯣꯡꯒꯤ ꯑꯁꯤꯗ ꯂꯩꯁꯦ ꯅꯣꯡꯃꯩ ꯑꯦꯝꯇꯤ ꯀꯦꯁꯅꯤ꯫ ꯁꯤꯗ ꯑꯃ ꯂꯩꯔꯦ꯫ ꯑꯦꯝꯇꯤ ꯀꯦꯁ ꯁꯤꯗꯁꯨ ꯂꯩꯔꯦ꯫ ꯑꯗꯨꯒ ꯑꯃ, ꯃꯈꯣꯡ ꯑꯣꯏꯅ ꯍꯧꯖꯤꯛ ꯁꯤꯗ ꯂꯩꯔꯤꯁꯦ ꯅꯛꯑꯦ꯫ ꯑꯗꯨꯒ ꯑꯥꯗ ꯂꯩꯔꯤꯁꯤꯅ ꯑꯩꯈꯣꯏ SSBꯒꯤ ꯕꯪꯀꯔꯅꯤ꯫ ꯃꯐꯝ ꯑꯁꯤꯗ ꯂꯩꯔꯦ꯫ ꯑꯗꯨꯒ ꯅꯣꯡꯃꯩ ꯄꯥꯜꯂꯤꯕꯁꯤꯅ ꯑꯁꯤꯒꯤ SSBꯒꯤ ꯕꯪꯀꯔꯁꯤ ꯍꯦꯛ ꯃꯅꯤꯡꯗ ꯂꯩꯔꯤꯕ ꯑꯁꯤꯒꯤ ꯂꯧꯕꯨꯛ ꯑꯁꯤꯗ ꯊꯕꯛ ꯁꯨꯔꯒ ꯂꯩꯕ ꯃꯤꯑꯣꯏꯁꯤꯡꯅꯤ꯫ ꯃꯤꯑꯣꯏ ꯑꯃꯅꯤ ꯍꯥꯏꯇꯥꯔꯦ, ꯂꯧꯃꯤ ꯑꯦꯟ ꯕꯤꯔꯦꯟ ꯍꯥꯏꯔꯤꯕ ꯂꯧꯃꯤ ꯑꯁꯤ ꯅꯣꯡꯃꯩ ꯀꯥꯞꯈꯤꯕꯒꯤ ꯑꯦꯝꯇꯤ ꯀꯦꯁꯁꯦ ꯁ꯭ꯋꯥꯏꯋꯥꯏꯗ ꯇꯥꯕ ꯑꯁꯤꯅ ꯁꯤꯗꯁꯨ, ꯁꯤꯗ ꯂꯩꯔꯦ꯫ ꯁꯤ ꯂꯝꯕꯤ, ꯁꯤꯒꯤ ꯈꯣꯡ ꯑꯁꯤꯗ ꯂꯥꯛꯂꯒ ꯇꯧꯒꯗ꯭ꯔꯥ ꯍꯥꯏꯕꯒꯤ ꯆꯤꯡꯅꯕ ꯃꯌꯥꯝꯗ ꯂꯩꯅꯔꯤ꯫ ꯑꯗꯨ ꯍꯥꯏꯔꯤꯕ ꯖꯒꯥꯁꯤ ꯍꯧꯖꯤꯛ ꯄꯨꯂꯤꯁꯅ ꯀꯣꯏꯁꯤꯜꯂꯒ ꯃꯤ ꯆꯪꯍꯟꯗꯅ ꯑꯦꯝꯇꯤ ꯀꯦꯁ ꯇꯥꯔꯤꯕ ꯃꯐꯝꯁꯤꯡ ꯑꯁꯤ ꯊꯝꯃꯤ꯫ ꯁꯤꯗ ꯋꯥꯔꯧꯕ ꯌꯥꯗꯦ, ꯋꯥꯔꯧꯕ ꯌꯥꯗꯦ꯫ ꯐꯖꯅ ꯀꯩꯅꯣ ꯇꯧꯔꯣ, ꯑꯝꯇ ꯂꯣꯏꯁꯤꯟꯕꯤꯔꯣ꯫ ꯑꯦꯝꯇꯤ ꯀꯦꯁ ꯑꯅꯤ ꯑꯃ ꯇꯥꯔꯦ꯫ After shoot, the Kuki militant hit security forces or the central forces shouted, "ꯍꯤꯡꯅꯕ ꯆꯦꯜꯂꯣ, go for your"